ꯃꯤꯠꯌꯦꯡ ꯇꯥꯕꯤꯔꯤꯕ ꯄꯨꯝꯅꯃꯛꯄꯨ ꯒꯣꯔꯕꯥꯆꯣꯞꯅ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯆꯠꯂꯤꯕ ꯖꯨꯟ ꯊꯥ ꯑꯁꯤꯗ ꯂꯣꯟꯆ ꯇꯧꯔꯛꯀꯗꯕ ꯑꯅꯧꯕ ꯐꯣꯟꯁꯤꯡꯒꯤ ꯃꯇꯥꯡꯗ ꯁꯦꯝꯖꯕ ꯚꯤꯗꯤꯑꯣꯅꯤ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯚꯤꯗꯤꯑꯣ ꯑꯁꯤꯕꯨ ꯂꯣꯏꯕ ꯐꯥꯎꯕꯇꯪ ꯃꯤꯠꯌꯦꯡ ꯇꯥꯕꯤꯌꯨ꯫ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ ꯑꯃꯗꯤ ꯑꯩꯍꯥꯛꯄꯨ ꯄꯨꯛꯅꯤꯡ ꯊꯧꯒꯠꯄꯤꯕ ꯑꯣꯏꯅ ꯚꯤꯗꯤꯑꯣ ꯑꯁꯤꯕꯨ ꯂꯥꯏꯛ ꯑꯃꯗꯤ ꯁꯤꯌꯔ ꯇꯧꯕꯤꯔꯝꯃꯨ꯫ ꯉꯁꯤꯒꯤ ꯖꯨꯟ ꯊꯥꯗ ꯂꯣꯟꯆ ꯇꯧꯔꯛꯀꯗꯕ ꯐꯣꯟꯁꯤꯡꯒꯤ ꯃꯇꯥꯡꯗ ꯈꯣꯝꯖꯤꯟꯖꯔꯒ ꯁꯦꯝꯖꯕ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯉꯁꯤꯒꯤ ꯂꯤꯁ ꯑꯁꯤꯒꯤ ꯑꯍꯥꯟꯕꯗ ꯂꯩꯔꯤꯕ ꯐꯣꯟ ꯑꯁꯤꯗꯤ ꯒꯨꯒꯜ ꯍꯥꯏꯔꯤꯕ ꯀꯝꯄꯅꯤ ꯑꯁꯤꯒꯤ ꯄꯤꯛꯁꯦꯜ 6a ꯍꯥꯏꯔꯤꯕ ꯐꯣꯟ ꯑꯁꯤꯅꯤ꯫ ꯐꯣꯟ ꯑꯁꯤ ꯖꯨꯟ ꯊꯥꯗ ꯁꯣꯏꯗꯅꯃꯛꯀꯤ ꯂꯣꯟꯆ ꯇꯧꯔꯒꯅꯤ ꯍꯥꯏꯗꯨꯅ ꯀꯝꯄꯅꯤꯒꯤ ꯃꯥꯏꯀꯩꯗꯒꯤꯁꯨ ꯑꯣꯐꯤꯁꯤꯌꯦꯜ ꯑꯣꯏꯕ ꯁ꯭ꯇꯦꯠꯃꯦꯟ ꯐꯣꯡꯗꯣꯛꯈ꯭ꯔꯕ ꯂꯩꯔꯕꯅꯤ꯫ ꯇꯧꯏꯒꯨꯝꯁꯨꯡ ꯍꯥꯏꯔꯤꯕ ꯐꯣꯟ ꯑꯁꯤꯗ ꯁ꯭ꯅꯦꯞꯗ꯭ꯔꯦꯒꯟ 778 ꯅꯠꯇ꯭ꯔꯒꯅ 870ꯒꯤ ꯆꯤꯞꯁꯦꯠ ꯑꯣꯏꯔꯛꯀꯗ꯭ꯔꯥ ꯍꯥꯏꯕꯁꯤ ꯆꯞ ꯆꯥꯕ ꯈꯪꯕ ꯉꯝꯗ꯭ꯔꯤ꯫ ꯂꯣꯏꯅꯅ ꯒꯨꯒꯜꯒꯤ ꯐꯣꯟꯁꯤꯡ ꯑꯁꯤ ꯀꯦꯃꯦꯔꯥꯒꯤꯗꯃꯛꯇ ꯑꯗꯨꯃꯛ ꯑꯐꯕ ꯑꯃꯗꯤ ꯃꯌꯥꯝꯅ ꯌꯥꯝꯅ ꯄꯥꯝꯅꯔꯤꯕ ꯐꯣꯟ ꯑꯃꯗꯤ ꯑꯣꯏꯔꯤ꯫ ꯑꯗꯨꯕꯨ ꯒꯨꯒꯜ ꯍꯥꯏꯔꯤꯕ ꯐꯣꯟ ꯑꯁꯤꯒꯤ ꯄ꯭ꯔꯥꯏꯁ ꯑꯁꯤ ꯐ꯭ꯂꯦꯒꯁꯤꯞ ꯂꯦꯚꯦꯜꯒꯤ ꯐꯣꯟꯁꯤꯡꯒꯤ ꯑꯣꯏꯅ ꯆꯥꯡꯗꯝꯅꯕ ꯌꯥꯕ ꯐꯣꯟ ꯁꯣꯏꯗꯅꯃꯛꯀꯤ ꯑꯣꯏꯒꯅꯤ꯫ ꯉꯁꯤꯒꯤ ꯂꯤꯁ ꯑꯁꯤꯒꯤ ꯑꯅꯤꯁꯨꯕꯗ ꯂꯩꯔꯤꯕ ꯀꯝꯄꯅꯤ ꯑꯁꯤꯗꯤ ꯃꯣꯇꯣꯔꯣꯂꯥ ꯍꯥꯏꯔꯤꯕ ꯀꯝꯄꯅꯤ ꯑꯁꯤꯅꯤ꯫ ꯃꯣꯇꯣꯔꯣꯂꯥ ꯍꯥꯏꯔꯤꯕ ꯀꯝꯄꯅꯤ ꯑꯁꯤꯅ ꯃꯃꯥꯡꯒꯤ ꯆꯠꯈꯤꯕ ꯊꯥꯗ ꯌꯥꯝꯅꯃꯛ ꯕꯖꯦꯠ ꯂꯦꯚꯦꯜꯗ ꯂꯩꯕ ꯐꯣꯟ ꯑꯃ, E32h ꯍꯥꯏꯔꯤꯕ ꯐꯣꯟ ꯑꯁꯤ ꯂꯣꯟꯆ ꯇꯧꯒꯅꯤ ꯍꯥꯏꯔꯝꯕꯗꯒꯤ ꯗꯤꯂꯦ ꯇꯧꯊꯔꯛꯇꯨꯅ ꯆꯠꯂꯤꯕ ꯊꯥ ꯑꯁꯤꯗ ꯁꯣꯏꯗꯅꯃꯛꯀꯤ ꯃꯣꯇꯣꯔꯣꯂꯥ E32h phone ꯑꯁꯤ ꯁꯣꯏꯗꯅꯃꯛꯀꯤ ꯏꯟꯗꯤꯌꯥꯗ ꯎꯕ ꯐꯪꯂꯒꯅꯤ꯫ ꯐꯣꯟ ꯑꯁꯤ ꯂꯨꯄꯥ 10,000ꯒꯤ ꯃꯈꯥꯗ ꯂꯩꯕ ꯐꯣꯟ ꯑꯃꯅꯤ꯫ ꯍꯥꯏꯔꯤꯕ ꯐꯣꯟ ꯑꯁꯤꯗ ꯑꯦꯟꯗ꯭ꯔꯣꯏꯗ 12, 90 ꯍꯔꯠꯖꯀꯤ IPS LCD display ꯑꯃꯗꯤ ꯍꯦꯂꯤꯑꯣ G37ꯒꯤ ꯄ꯭ꯔꯣꯁꯦꯁꯔꯅꯆꯤꯡꯕ ꯌꯥꯎꯔꯤꯕ ꯐꯣꯟ ꯑꯃꯅꯤ꯫ ꯍꯥꯏꯔꯤꯕ ꯐꯣꯟ ꯑꯁꯤꯁꯨ ꯆꯠꯂꯤꯕ ꯊꯥ ꯑꯁꯤꯗ ꯁꯣꯏꯗꯅꯃꯛꯀꯤ ꯂꯣꯟꯆ ꯇꯧꯔꯒꯅꯤ꯫ ꯂꯣꯏꯅꯅ ꯍꯥꯏꯔꯤꯕ ꯀꯝꯄꯅꯤ ꯑꯁꯤꯃꯛꯀꯤ ꯐ꯭ꯔꯟꯇꯤꯌꯔ ꯍꯥꯏꯅ ꯈꯪꯅꯔꯤꯕ ꯏꯍꯥꯟ ꯍꯥꯟꯕ ꯑꯣꯏꯅ ꯄ꯭ꯔꯤꯊꯤꯕꯤꯒꯤ ꯑꯣꯏꯕ 200 ꯃꯦꯒꯥꯄꯤꯛꯁꯦꯜꯒꯤ ꯑꯣꯏꯕ ꯀꯦꯃꯦꯔꯥꯒꯤ ꯐꯣꯟ ꯑꯗꯨ ꯏꯟꯗꯤꯌꯥꯗꯁꯨ ꯁꯣꯏꯗꯅꯃꯛꯀꯤ ꯆꯠꯂꯤꯕ ꯊꯥ ꯑꯁꯤꯗ ꯂꯣꯟꯆ ꯇꯧꯔꯒꯅꯤ꯫ ꯑꯃꯗꯤ ꯍꯥꯏꯔꯤꯕ ꯐꯣꯟ ꯑꯁꯤꯗ ꯁ꯭ꯅꯦꯞꯗ꯭ꯔꯦꯒꯟ 8 ꯄ꯭ꯂꯁ ꯖꯦꯅꯦꯔꯦꯁꯟ 1ꯒꯤ ꯆꯤꯞꯁꯦꯠ ꯌꯥꯎꯔꯛꯀꯅꯤ ꯍꯥꯏꯅ ꯄꯥꯅꯔꯤ꯫ ꯉꯁꯤꯒꯤ ꯂꯤꯁ ꯑꯁꯤꯒꯤ ꯑꯍꯨꯝꯁꯨꯕꯗ ꯂꯩꯔꯤꯕ ꯀꯝꯄꯅꯤ ꯑꯁꯤꯗꯤ ꯋꯥꯟ ꯄ꯭ꯂꯁ ꯍꯥꯏꯔꯤꯕ ꯀꯝꯄꯅꯤ ꯑꯁꯤꯅꯤ꯫ ꯀꯝꯄꯅꯤ ꯑꯁꯤꯃꯛꯀꯤ ꯅꯣꯔꯗ 2T ꯏꯟꯗꯤꯌꯥꯗ ꯆꯠꯂꯤꯕ ꯊꯥ ꯑꯁꯤꯃꯛꯇꯗ ꯁꯣꯏꯗꯅꯃꯛꯀꯤ ꯂꯣꯟꯆ ꯇꯧꯔꯒꯅꯤ꯫ ꯍꯥꯏꯔꯤꯕ ꯐꯣꯟ ꯑꯁꯤꯃꯛꯀꯤ ꯒ꯭ꯂꯣꯕꯦꯜ ꯚꯦꯔꯤꯌꯟꯠꯇꯤ ꯃꯥꯡꯖꯧꯅꯅ ꯂꯣꯟꯆ ꯇꯧꯈ꯭ꯔꯕꯅꯤ꯫ ꯂꯣꯏꯅꯅ ꯀꯝꯄꯅꯤ ꯑꯁꯤꯅ ꯋꯥꯟꯄ꯭ꯂꯁ 10ꯁꯨ ꯆꯠꯂꯤꯕ ꯊꯥ ꯑꯁꯤꯃꯛꯇꯗ ꯂꯣꯟꯆ ꯇꯧꯔꯒꯅꯤ ꯍꯥꯏꯅ ꯄꯥꯅꯔꯤ꯫ ꯍꯥꯏꯔꯤꯕ ꯐꯣꯟ ꯑꯁꯤꯗ ꯃꯤꯗꯤꯌꯥꯇꯦꯛ ꯗꯥꯏꯃꯦꯟꯁꯤꯇꯤ 9000 ꯅꯠꯇ꯭ꯔꯒꯅ ꯁ꯭ꯅꯦꯞꯗ꯭ꯔꯦꯒꯟ 8 ꯖꯦꯅꯦꯔꯦꯁꯟ 1ꯒꯤ ꯄ꯭ꯔꯣꯁꯦꯁꯔ ꯌꯥꯎꯔꯛꯀꯅꯤ ꯍꯥꯏꯅ ꯄꯥꯅꯔꯤꯕ ꯌꯥꯝꯅꯃꯛ ꯐ꯭ꯂꯦꯒꯁꯤꯞ ꯂꯦꯚꯦꯜꯗ ꯂꯩꯕ ꯋꯥꯟꯄ꯭ꯂꯁꯀꯤ ꯐꯣꯟ ꯑꯃꯅꯤ꯫ ꯂꯤꯁ ꯑꯁꯤꯒꯤ ꯃꯊꯪ ꯇꯥꯔꯛꯄꯗ ꯂꯩꯔꯤꯕ ꯀꯝꯄꯅꯤ ꯑꯁꯤꯅ ꯑꯥꯏꯀꯨ ꯍꯥꯏꯔꯤꯕ ꯀꯝꯄꯅꯤ ꯑꯁꯤꯅꯤ꯫ ꯑꯥꯏꯀꯨ ꯍꯥꯏꯔꯤꯕ ꯀꯝꯄꯅꯤ ꯑꯁꯤꯒꯤ ꯑꯥꯏꯀꯨ ꯅꯤꯑꯣ 6 ꯏꯟꯗꯤꯌꯥꯗ ꯍꯧꯈꯤꯕ ꯇꯥꯡ 31ꯗ ꯂꯣꯟꯆ ꯇꯧꯈ꯭ꯔꯕꯅꯤ꯫ ꯂꯣꯏꯅꯅ ꯍꯥꯏꯔꯤꯕ ꯐꯣꯟ ꯑꯁꯤꯒꯤ ꯚꯦꯔꯤꯌꯦꯟꯠ ꯑꯃ ꯑꯣꯏꯔꯤꯕ ꯑꯥꯏꯀꯨ ꯅꯤꯑꯣ 6 ꯄ꯭ꯔꯣ ꯏꯟꯗꯤꯌꯥꯗ ꯂꯨꯄꯥ 40,000ꯒꯤ ꯃꯈꯥꯗ ꯁꯣꯏꯗꯅꯃꯛꯀꯤ ꯎꯕ ꯐꯪꯂꯒꯗꯕ ꯐꯣꯟ ꯑꯃꯅꯤ꯫ ꯐꯣꯟ ꯑꯁꯤꯗꯁꯨ ꯁ꯭ꯅꯦꯞꯗ꯭ꯔꯦꯒꯟ 8 ꯖꯦꯅꯦꯔꯦꯁꯟ 1ꯒꯤ ꯄ꯭ꯔꯣꯁꯦꯁꯔ ꯌꯥꯎꯔꯛꯀꯅꯤ ꯍꯥꯏꯅ ꯄꯥꯅꯔꯤ꯫ ꯂꯤꯁ ꯑꯁꯤꯒꯤ ꯃꯊꯪ ꯇꯥꯔꯛꯄꯗ ꯂꯩꯔꯤꯕ ꯀꯝꯄꯅꯤ ꯑꯁꯤꯅ ꯑꯣꯞꯄꯣ ꯍꯥꯏꯔꯤꯕ ꯀꯝꯄꯅꯤ ꯑꯁꯤꯒꯤ ꯔꯦꯅꯣ 8 ꯁꯦꯔꯤꯁꯀꯤ ꯐꯣꯟꯁꯤꯡ ꯏꯟꯗꯤꯌꯥꯗ ꯂꯣꯟꯆ ꯇꯧꯔꯛꯀꯅꯤ ꯍꯥꯏꯅ ꯄꯥꯅꯔꯤ꯫ ꯍꯥꯏꯔꯤꯕ ꯐꯣꯟꯁꯤꯡ ꯑꯁꯤꯗ ꯁ꯭ꯅꯦꯞꯗ꯭ꯔꯦꯒꯟ 7 ꯖꯦꯅꯦꯔꯦꯁꯟ 1 ꯅꯠꯇ꯭ꯔꯒꯅ ꯃꯤꯗꯤꯌꯥꯇꯦꯛ ꯗꯥꯏꯃꯦꯟꯁꯤꯇꯤ 8100 ꯅꯠꯇ꯭ꯔꯒꯅ ꯍꯥꯏꯔꯤꯕ ꯐꯣꯟ ꯑꯁꯤꯗ ꯃꯤꯗꯤꯌꯥꯇꯦꯛ ꯗꯥꯏꯃꯦꯟꯁꯤꯇꯤ 1300ꯅꯆꯤꯡꯕ ꯌꯥꯎꯔꯛꯄ ꯌꯥꯏ ꯍꯥꯏꯅ ꯄꯥꯅꯔꯤ꯫ ꯍꯥꯏꯔꯤꯕ ꯐꯣꯟꯁꯤꯡ ꯑꯁꯤ ꯂꯨꯄꯥ 30,000ꯒꯤ ꯃꯊꯛꯇ ꯏꯟꯗꯤꯌꯥꯗ ꯂꯣꯟꯆ ꯇꯧꯔꯕ ꯌꯥꯏ ꯍꯥꯏꯅ ꯄꯥꯅꯔꯤ꯫ ꯐꯣꯟꯁꯤꯡ ꯑꯁꯤ ꯆꯥꯏꯅꯥꯗ ꯃꯥꯡꯖꯧꯅꯅ ꯂꯣꯟꯆ ꯇꯧꯈ꯭ꯔꯕ ꯐꯣꯟꯁꯤꯡ ꯉꯥꯛꯇꯅꯤ꯫ ꯍꯥꯏꯔꯤꯕ ꯐꯣꯟꯁꯤꯡ ꯑꯁꯤ ꯁꯣꯏꯗꯅꯃꯛꯀꯤ ꯆꯠꯂꯤꯕ ꯊꯥ ꯑꯁꯤꯗ ꯏꯟꯗꯤꯌꯥꯗ ꯎꯕ ꯐꯪꯂꯒꯅꯤ꯫ ꯂꯣꯏꯅꯅ ꯀꯝꯄꯅꯤ ꯑꯁꯤꯃꯛꯀꯤ ꯑꯣꯞꯄꯣ K10 ꯄ꯭ꯔꯣꯁꯨ ꯏꯟꯗꯤꯌꯥꯗ ꯂꯣꯟꯆ ꯇꯧꯔꯒꯅꯤ꯫ ꯍꯥꯏꯔꯤꯕ ꯐꯣꯟ ꯑꯁꯤꯗꯁꯨ ꯃꯤꯗꯤꯌꯥꯇꯦꯛ ꯗꯥꯏꯃꯦꯟꯁꯤꯇꯤ 8000 ꯅꯠꯇ꯭ꯔꯒꯅ 8001ꯒꯤ ꯄ꯭ꯔꯣꯁꯦꯁꯔ ꯌꯥꯎꯔꯛꯄ ꯌꯥꯏ ꯍꯥꯏꯅ ꯄꯥꯅꯔꯤꯕ ꯐꯣꯟ ꯑꯃꯅꯤ꯫ ꯂꯤꯁ ꯑꯁꯤꯒꯤ ꯃꯊꯪ ꯇꯥꯔꯛꯄꯗ ꯂꯩꯔꯤꯕ ꯐꯣꯟ ꯑꯁꯤꯗꯤ ꯆꯥꯏꯅꯥꯗ ꯔꯦꯗꯃꯤ ꯅꯣꯠ 11 ꯁꯦꯔꯤꯁ ꯑꯣꯏꯅ ꯂꯣꯟꯆ ꯇꯧꯈꯤꯕ ꯂꯨꯄꯥ 20,000ꯒꯤ ꯃꯈꯥꯗ ꯂꯩꯈꯤꯕ ꯃꯤꯗꯤꯌꯥꯇꯦꯛ ꯗꯥꯏꯃꯦꯟꯁꯤꯇꯤ 8100 ꯌꯥꯎꯔꯤꯕ ꯐꯣꯟ ꯑꯁꯤ ꯏꯟꯗꯤꯌꯥꯗ ꯄꯣꯀꯣ ꯑꯣꯏꯅ ꯄꯣꯀꯣ X4 GT ꯄ꯭ꯔꯣ ꯅꯠꯇ꯭ꯔꯒꯅ ꯄꯣꯀꯣ X4 GT ꯑꯣꯏꯅ ꯏꯟꯗꯤꯌꯥꯗ ꯂꯨꯄꯥ 25,000ꯒꯤ ꯔꯦꯟꯖꯇ ꯎꯔꯕ ꯌꯥꯏ ꯍꯥꯏꯅ ꯄꯥꯅꯔꯤ꯫ ꯑꯃꯗꯤ ꯔꯦꯗꯃꯤ ꯍꯥꯏꯔꯤꯕ ꯀꯝꯄꯅꯤ ꯑꯁꯤꯃꯛꯀꯤ ꯔꯦꯗꯃꯤ 10 ꯄ꯭ꯔꯥꯏꯝ ꯄ꯭ꯂꯁ 5G ꯍꯥꯏꯔꯤꯕ ꯐꯣꯟ ꯑꯁꯤꯁꯨ ꯃꯤꯗꯤꯌꯥꯇꯦꯛ ꯗꯥꯏꯃꯦꯟꯁꯤꯇꯤ 800ꯀ ꯂꯣꯏꯅꯅ ꯏꯟꯗꯤꯌꯥꯗ ꯂꯨꯄꯥ 15,000ꯒꯤ ꯃꯅꯨꯡꯗ ꯂꯣꯟꯆ ꯇꯧꯔꯕ ꯌꯥꯏ ꯍꯥꯏꯅ ꯄꯥꯅꯔꯤꯕ ꯑꯃꯗꯤ ꯊꯥ ꯑꯁꯤꯗ ꯎꯔꯕ ꯌꯥꯏ ꯍꯥꯏꯅ ꯈꯜꯂꯤꯕ ꯐꯣꯟ ꯑꯃꯅꯤ꯫ ꯂꯣꯏꯅꯅ ꯁꯥꯎꯃꯤ ꯍꯥꯏꯔꯤꯕ ꯀꯝꯄꯅꯤ ꯑꯁꯤꯃꯛꯀꯤ 12 ꯁꯦꯔꯤꯁꯀꯤ ꯃꯅꯨꯡꯗ ꯑꯅꯧꯕ ꯚꯦꯔꯤꯌꯦꯟꯠ ꯑꯃ ꯏꯟꯗꯤꯌꯥꯗ ꯂꯣꯟꯆ ꯇꯧꯔꯕ ꯌꯥꯏ ꯍꯥꯏꯅ ꯄꯥꯅꯔꯤ ꯑꯃꯗꯤ ꯐꯣꯟ ꯑꯁꯤꯗꯁꯨ ꯁ꯭ꯅꯦꯞꯗ꯭ꯔꯦꯒꯟ 8 ꯄ꯭ꯂꯁ ꯖꯦꯅꯦꯔꯦꯁꯟ 1ꯒꯤ ꯄ꯭ꯔꯣꯁꯦꯁꯔ ꯌꯥꯎꯔꯛꯄ ꯌꯥꯏ꯫ ꯂꯤꯁ ꯑꯁꯤꯒꯤ ꯃꯊꯪ ꯇꯥꯔꯛꯄꯗ ꯂꯩꯔꯤꯕ ꯐꯣꯟ ꯑꯁꯤꯗꯤ ꯋꯥꯟ ꯄ꯭ꯂꯁꯀꯤ ꯀꯣ ꯐꯥꯎꯟꯗꯔ ꯑꯣꯏꯔꯝꯕ ꯀꯥꯔꯜ ꯄꯤꯅ ꯍꯧꯗꯣꯛꯈꯤꯕ ꯅꯊꯤꯡ ꯍꯥꯏꯔꯤꯕ ꯀꯝꯄꯅꯤ ꯑꯁꯤꯒꯤ ꯑꯅꯧꯕ ꯐꯣꯟ ꯑꯃ ꯆꯠꯂꯤꯕ ꯊꯥ ꯑꯁꯤꯗ ꯂꯣꯟꯆ ꯇꯧꯔꯕ ꯌꯥꯏ ꯍꯥꯏꯅ ꯃꯥꯡꯖꯧꯅꯅ ꯇꯥꯈꯤꯕ ꯄꯥꯎꯁꯤꯡꯒꯤ ꯃꯇꯨꯡ ꯏꯟꯅ, ꯆꯠꯂꯤꯕ ꯊꯥ ꯑꯁꯤꯒꯤ ꯂꯣꯏꯁꯤꯜꯂꯛꯄ ꯁꯔꯨꯛꯇ ꯁꯣꯏꯗꯅꯃꯛꯀꯤ ꯑꯅꯧꯕ ꯐꯣꯟ ꯑꯃ ꯎꯔꯕ ꯌꯥꯏ ꯍꯥꯏꯅ ꯄꯥꯅꯔꯤ꯫ ꯃꯁꯤꯅꯤ ꯉꯁꯤꯒꯤ ꯖꯨꯟ ꯊꯥ ꯑꯁꯤꯗ ꯂꯣꯟꯆ ꯇꯧꯔꯛꯀꯗꯕ ꯑꯅꯧꯕ ꯐꯣꯟꯁꯤꯡꯒꯤ ꯃꯇꯥꯡꯗ ꯈꯣꯝꯖꯤꯟꯖꯔꯒ ꯁꯦꯝꯖꯕ ꯚꯤꯗꯤꯑꯣ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ, ꯇꯨꯡꯗꯁꯨ ꯑꯁꯤꯒꯨꯝꯂꯕ ꯅꯨꯡꯉꯥꯏꯔꯕ ꯚꯤꯗꯤꯑꯣ ꯀꯌꯥ ꯌꯦꯡꯕꯤꯅꯕꯒꯤꯗꯃꯛꯇ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯤ꯫ ꯇꯨꯡꯗ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫ ꯃꯇꯝ ꯑꯗꯨ ꯐꯥꯎꯒꯤꯗꯃꯛꯇꯗꯤ ꯃꯌꯥꯝ ꯄꯨꯝꯅꯃꯛꯇꯒꯤ ꯌꯥꯏꯅꯕꯒꯤ ꯌꯥꯊꯪ ꯅꯤꯖꯔꯤ꯫